Sini mình thuộc lẽ morning. Good morning, everyone. Banhan tree jam di pazare. Nung shagi masek mangan. Ya yuda. Banhan tree jam. Banhan tree. Wow. Fazadra. Banhan tree. What's it? Đâu? À, xuống mấy sớm muối nữa ba. Wow. À, thế đi. Sum lem mà thấy paisa lên. Wow. Wow. Good morning. Good morning, guys.
ꯑꯣꯀꯦ ꯃꯌꯥꯝ ꯄꯨꯝꯅꯃꯛ ꯍꯛꯆꯥꯡ ꯐꯅ ꯂꯩꯃꯤꯟꯅꯁꯤ ꯁꯨꯝ ꯑꯉꯟꯕ ꯑꯌꯨꯛꯁꯤꯗ ꯅꯨꯃꯤꯠꯀꯤ ꯃꯁꯦꯛ ꯃꯉꯥꯜꯁꯦ ꯁꯨꯝ ꯌꯦꯡꯕꯗꯣ ꯅꯨꯡꯉꯥꯏꯅꯤ ꯍꯥꯏꯗꯅ ꯁꯨꯝ ꯆꯠꯂꯛꯄꯅꯦ ꯂꯣꯏꯅ ꯂꯣꯏꯅꯅ ꯍꯛꯆꯥꯡ ꯐꯅꯁꯨ ꯂꯩꯃꯤꯟꯅꯁꯤ ꯃꯌꯥꯝꯁꯨ ꯑꯦꯛꯁꯔꯁꯥꯏꯁ ꯇꯧꯕ ꯂꯦꯞꯄꯤꯒꯅꯨ ꯍꯦꯜꯊ ꯏꯁ ꯋꯦꯜ ꯃꯌꯥꯝ ꯍꯦꯟꯅ ꯊꯣꯏꯗꯣꯛ ꯍꯦꯟꯗꯣꯛꯅ ꯈꯪꯕꯤꯕ ꯉꯥꯛꯇꯅꯤ ꯐꯖꯩ ꯁ꯭ꯀꯥꯏ ꯐꯖꯗ꯭ꯔꯣ ꯃꯌꯥꯝ Good morning, everyone. Good morning. ꯆꯔꯨꯁꯦ ꯁꯨꯃꯥꯏꯅ ꯆꯥꯏꯊꯣꯛꯑ ꯊꯝꯕꯁꯨ ꯌꯥꯎꯋꯤꯀꯣ ꯑꯗ ꯆꯥꯏꯊꯣꯛꯑ ꯊꯝꯃꯤꯁꯦ ꯆꯔꯨ ꯆꯥꯏꯊꯣꯛꯑ ꯊꯝꯕꯁꯨ ꯌꯥꯎꯋꯤ ꯃꯩ ꯊꯥꯗꯣꯛꯈꯤꯕꯁꯨ ꯑꯗꯨꯝ ꯌꯥꯎꯋꯤ ꯃꯌꯥꯝ ꯍꯧꯒꯠꯄꯤꯔꯕ꯭ꯔꯣ ꯃꯌꯥꯝ ꯍꯧꯒꯠꯄꯤꯔꯝꯃꯅꯤꯅ ꯈꯜꯂꯦ ꯄꯨꯡ 6 ꯇꯥꯔꯝꯃꯅꯤ ꯃꯌꯥꯝ ꯍꯛꯆꯥꯡ ꯐꯅ ꯂꯩꯕꯤꯌꯨ ꯄꯨꯝꯅꯃꯛ ꯑꯐꯕ ꯑꯣꯏꯃꯤꯟꯅꯁꯤ ꯉꯁꯤꯒꯤꯗꯤ ꯃꯌꯥꯝ ꯂꯥꯏꯐꯁꯦ ꯂꯣꯏꯁꯤꯟꯖꯔꯒꯦ ꯊꯦꯡꯛ ꯌꯨ ꯋꯥꯟꯁ ꯑꯒꯦꯟ ꯑꯦꯚ꯭ꯔꯤꯋꯥꯟ